ꯀꯣꯔꯧꯉꯥꯟꯕ ꯇꯤ ꯀꯣꯏꯇꯤ ꯁꯨꯠ ꯕꯣꯜꯗꯦ꯫ ꯊꯨꯅꯞꯇꯦ꯫ ꯊꯤꯕꯣꯡ ꯂꯥꯎꯕ ꯃꯤ ꯊꯨꯡꯉꯥꯎ ꯁꯥ꯫ ꯂꯥꯟꯒ ꯇꯧꯋꯦ꯫ ꯁꯛꯊꯨ, ꯁꯦꯟꯇꯔ ꯐꯣꯔꯁ, ꯁꯦꯟꯇꯔ ꯐꯣꯔꯁ, ꯑꯗꯒꯤ ꯅꯣꯏ ꯃꯇꯦꯡ ꯅꯤꯔꯒ, ꯑꯁꯣꯝꯗꯒꯤ, ꯅꯣꯏꯔꯣꯝꯗꯒꯤ ꯑꯩꯈꯣꯏ ꯏꯆꯤꯟ ꯏꯅꯥꯎ ꯃꯤ ꯇꯔꯨꯛꯔ ꯇꯔꯦꯠꯔ ꯅꯣꯏꯅ ꯒꯟ ꯗꯥꯎꯟ ꯇꯧꯍꯜꯂꯒ, CRPFꯁꯤꯡꯒꯤ ꯂꯨꯆꯤꯡꯗꯨ ꯄꯩꯁꯥ ꯀꯌꯥ ꯄꯤꯔꯒ ꯒꯟ ꯗꯥꯎꯟ ꯇꯧꯔꯒ ꯃꯤꯗꯨ ꯍꯥꯠꯄꯤꯕ꯭ꯔꯥ? ꯑꯗꯨꯒ ꯊꯧꯅꯥ ꯑꯐꯕꯒ ꯁꯥꯏ ꯅꯣꯏꯅ ꯍꯥꯠꯄꯒꯨꯝꯕ ꯇꯥꯏꯞꯇ꯫ ꯊꯨꯠ! ꯅꯨꯄꯥ ꯅꯔꯤꯟ ꯂꯩꯔꯗꯤ ꯅꯨꯄꯥ ꯃꯁꯦꯟ ꯇꯨꯛꯊꯠꯀꯗꯧꯕꯅꯤꯅꯦ꯫ ꯁꯛꯊꯨ ꯅꯔꯤꯟꯁꯨ ꯄꯥꯟꯗꯕ꯫ ꯍꯣꯏ, KCP(M)ꯁꯤ, ꯅꯣꯏ ꯑꯗꯨꯛ ꯌꯥꯝꯅ ꯂꯩꯔꯒ ꯍꯨꯏꯔꯣꯡꯒꯤ ꯅꯣꯏ ꯅꯊꯨꯟ ꯊꯥꯡꯒꯠꯂꯒ ꯆꯦꯜꯂꯤꯕ꯭ꯔꯣꯕ? ꯃꯤ 50 ꯍꯦꯟꯅ, ꯃꯤ 100 ꯃꯊꯛꯇ ꯂꯩꯔꯒ, ꯀꯦꯝꯒ ꯊꯥꯗꯣꯛꯑꯒ ꯆꯦꯜꯂꯦ꯫ ꯐꯨꯏ꯫ ꯏꯀꯥꯏꯍꯦ, ꯊꯤ ꯏꯀꯥꯏꯍꯦ꯫ ꯅꯣꯏ ꯅꯣꯡꯃꯩ ꯃꯔꯨ ꯂꯩꯇ꯭ꯔꯕꯣꯕ? ꯅꯨꯡꯉꯥꯏꯗꯤ ꯅꯨꯡꯉꯥꯏꯌꯦ ꯍꯥ, ꯀꯨꯀꯤ ꯀꯨꯝꯊꯔꯛꯑꯦ, ꯄꯥꯔꯠ 2ꯗꯤ ꯐꯖꯅꯗꯤ ꯍꯧꯔꯦꯍꯦ꯫ ꯁꯛꯊꯨ꯫ ꯑꯗꯨꯒ ꯅꯣꯏ ꯅꯣꯡꯃꯩ ꯀꯥꯞꯄꯁꯨ ꯍꯩꯇꯦꯅꯦ, ꯁꯛꯊꯨ ꯃꯤꯅꯥꯏ꯫ ꯂꯧꯗ LMG ꯄꯪꯀꯥꯞꯇ ꯀꯥꯞꯄꯦ, ꯑꯗꯨꯒ ꯁꯤ ꯀꯩꯅꯣ, ꯇꯥꯡꯈꯨꯜ ꯃꯆꯥ ꯑꯅꯤꯁꯨ ꯑꯃꯨꯛꯀ ꯄꯥꯜꯂꯝꯃꯦ꯫ ꯑꯁꯨꯛ ꯅꯣꯡꯃꯩ ꯀꯥꯞꯄ ꯍꯩꯇꯅ ꯅꯃꯥꯏ ꯃꯊꯨ ꯅꯣꯏ꯫ ꯅꯣꯡꯃꯩꯒ ꯄꯪꯀꯥꯞꯇ ꯀꯥꯞꯁꯤꯜꯂꯦ, ꯑꯗ ꯅꯝꯅ ꯑꯩꯈꯣꯏꯗ ꯇꯥꯏꯁꯤꯜꯂꯦ꯫ ꯃꯣꯏꯒ ꯑꯩꯈꯣꯏ ꯇꯧꯅꯤꯡꯉꯥꯏ ꯃꯨꯛꯀꯇ ꯌꯥꯝ ꯍꯔꯥꯎꯋꯦ, ꯃꯣꯏꯅꯗꯤ ꯊꯥꯁꯨ ꯊꯥꯖꯕꯤꯗꯦ꯫ ꯖꯥꯇꯤ ꯈꯨꯗꯤꯡꯗ ꯃꯇꯦꯡ ꯅꯤꯌꯦ꯫ ꯅꯃꯥ ꯃꯊꯨ ꯀꯩꯗꯧꯕꯒꯤ ꯑꯩꯈꯣꯏꯅ ꯅꯣꯏ ꯂꯦꯝꯅ ꯊꯥꯒꯗꯧꯕ꯭ꯔꯥ? ꯅꯈꯣꯏ, ꯑꯩꯈꯣꯏ ꯃꯤꯆꯝ ꯅꯨꯡꯆꯝ ꯃꯆꯝ ꯃꯋꯥ ꯂꯧꯗꯦ꯫ ꯅꯣꯏ ꯅꯨꯄꯤ ꯑꯉꯥꯡ ꯀꯌꯥ ꯍꯥꯠꯂꯕ꯭ꯔꯥ? ꯊꯤꯅ꯫ ꯑꯗ ꯅꯣꯏ ꯁꯣꯛꯄ ꯃꯇꯝꯗꯗꯤ ꯑꯁ, ꯇꯤꯂꯥꯏꯈꯨꯝꯕꯤ ꯆꯨꯕ ꯇꯥꯏꯞꯇ ꯄꯪꯀꯥꯞꯇ ꯀꯥꯞꯄꯦ꯫ ꯅꯣꯏꯗꯤ ꯀꯃꯥꯏꯅ ꯂꯦꯝꯅ ꯊꯥꯗꯣꯛꯄꯤꯗꯧꯕ? ꯍꯟꯗꯛꯇꯤ ꯅꯣꯏꯗꯤ ꯌꯥꯔꯔꯣꯏ, ꯍꯦꯟꯃꯟꯈ꯭ꯔꯦ꯫ ꯂꯦꯝꯅ ꯊꯥꯗꯣꯛꯂꯔꯣꯏ ꯅꯥꯕ꯫ ꯃꯩꯇꯩꯕꯨ ꯑꯣꯏꯕꯨ ꯑꯣꯏꯔꯗꯤ ꯀꯞꯊꯠꯄꯤꯔꯒ ꯂꯣꯏꯔꯦ꯫ ꯁꯛꯊꯨ꯫ ꯌꯥꯝ ꯂꯊ꯭ꯋꯥꯒꯤ ꯇꯥꯏꯞꯇ ꯅꯣꯏꯅ ꯇꯧꯔꯤꯁꯦ꯫ ꯍꯧꯕ ꯍꯧꯔꯗꯤ ꯅꯣꯏꯁꯨ ꯅꯨꯡꯉꯥꯏꯔꯣꯏ, ꯑꯩꯈꯣꯏꯁꯨ ꯅꯨꯡꯉꯥꯏꯔꯣꯏ꯫ ꯍꯧꯗꯤ ꯍꯧꯈ꯭ꯔꯕꯅꯤ꯫ ꯑꯗꯨꯝ ꯃꯊꯪ ꯃꯊꯪ ꯇꯧꯔꯛꯀꯅꯤ꯫ ꯃꯊꯪ ꯃꯊꯪ ꯇꯧꯔꯛꯀꯅꯤ꯫ ꯃꯊꯪ ꯃꯊꯪ ꯇꯧꯔꯛꯄ ꯃꯊꯛꯇꯒꯤ ꯑꯀꯟꯕ ꯃꯑꯣꯡ ꯑꯗꯨꯝ ꯇꯧꯁꯤꯜꯂꯛꯀꯅꯤ꯫ ꯀꯞꯇꯤ ꯀꯞꯅꯨꯍꯦ꯫ ꯅꯨꯄꯥ ꯃꯥꯟꯗꯦꯕ ꯅꯣꯏ ꯀꯞꯄꯤꯁꯦ꯫ ꯉꯔꯥꯡ ꯅꯊꯨꯟ ꯊꯥꯡꯒꯠꯂꯒ ꯆꯦꯜꯂꯤꯕꯗꯨꯗꯤ ꯅꯥꯕ꯫ ꯀꯞꯇꯤ ꯀꯞꯅꯤꯡꯕ ꯖꯥꯠꯅꯤꯍꯦ, ꯑꯣꯏꯔꯁꯨ ꯅꯨꯡꯉꯥꯏꯕꯤꯗꯕꯗꯣ꯫ ꯅꯨꯄꯥ ꯑꯣꯏꯔꯒ ꯑꯗꯨꯃꯥꯏꯅ ꯇꯧꯅꯕ꯭ꯔꯣ? ꯇꯧꯅ ꯍꯧꯅꯕ꯭ꯔꯣꯕ? ꯍꯧꯅꯗꯦꯍꯦ, ꯁꯨꯃꯥꯏꯅꯗꯤ꯫ ꯅꯣꯏꯁꯤꯗꯤ ꯄꯨꯔꯥ ꯍꯣꯃꯣꯅꯤꯅꯦ, ꯍꯣꯃꯣ, ꯒꯦ, ꯒꯦꯅꯤꯅꯦ, ꯍꯣꯃꯣ꯫ ꯑꯣꯛꯂꯥ, ꯀꯣꯔꯣ꯫ ꯁꯣꯇꯥ ꯚꯤꯝ, ꯀꯝꯗꯧꯔꯒꯦ? ꯍꯥ? ꯑꯩꯈꯣꯏ ꯕꯨꯝꯄꯤ ꯃꯍꯥꯎꯗꯨ ꯀꯝ ꯇꯧꯒꯦ? ꯈꯔꯗꯤ ꯇꯣꯉꯥꯜꯂꯛꯀꯅꯤ ꯍꯟꯗꯛꯀꯤꯗꯤ꯫ ꯈꯔ ꯊꯤ ꯇꯣꯉꯥꯜꯂꯛꯀꯗꯧꯕꯅꯤꯍꯦ꯫ ꯆꯤꯡ ꯆꯤꯡ, ꯑꯁ, ꯑꯉꯛꯄ ꯑꯉꯛꯄ ꯊꯣꯛꯂꯛꯀꯅꯦꯕ꯫ ꯅꯣꯏ ꯈꯛꯇ ꯁꯤ, ꯅꯣꯏ ꯈꯛꯇꯅ ꯃꯤ ꯍꯥꯠꯄ ꯌꯥꯕ꯭ꯔꯣꯅꯦ? ꯍꯥ? ꯅꯣꯏ ꯈꯛꯇ ꯃꯤ ꯑꯣꯏꯍꯜꯂꯨꯔꯣꯕ? ꯑꯗꯨꯅꯦ ꯔꯤꯑꯦꯛꯁꯟꯗꯣ꯫ ꯅꯣꯏꯅ ꯇꯧꯔꯗꯤ ꯍꯦꯟꯅ ꯑꯩꯈꯣꯏꯅ ꯇꯧꯅꯤ꯫ ꯑꯗꯨꯅꯦ꯫ ꯑꯩꯈꯣꯏꯗꯤ ꯅꯣ ꯔꯤꯇ꯭ꯔꯤꯠ, ꯅꯣ ꯕꯦꯛ ꯍꯥꯏꯕꯗꯨ, ꯅꯣ ꯁꯔꯦꯟꯗꯔꯗꯨꯅꯤ꯫ ꯅꯣꯏꯅ ꯃꯥꯡ ꯊꯥꯔꯗꯤ ꯑꯩꯈꯣꯏꯅꯁꯨ ꯃꯥꯡ ꯊꯥꯒꯗꯕ꯫ ꯅꯣꯏꯅ ꯌꯨꯝ ꯃꯩ ꯊꯥꯔꯗꯤ ꯑꯩꯈꯣꯏꯁꯨꯅ ꯊꯥꯗꯧꯕ꯫ ꯅꯣꯏꯅ ꯇꯧꯕ ꯑꯩꯈꯣꯏꯁꯨ ꯇꯧꯕ, ꯅꯣꯏꯅ ꯉꯝꯕ ꯑꯩꯈꯣꯏꯅꯁꯨ ꯉꯝꯃꯅꯤ꯫ ꯆꯦꯛ, ꯆꯦꯛ, ꯄꯤꯡ, ꯄꯤꯡ꯫ ꯀꯥꯞꯀꯗꯕꯅꯤꯅ ꯃꯥ ꯑꯃ꯫ ꯑꯗꯨ ꯉꯁꯤꯅꯗꯤ ꯀꯨꯀꯤꯂꯦꯟ ꯇꯠ ꯆꯠꯄ, ꯀꯨꯀꯤ ꯆꯠꯄ, ꯇꯠ ꯆꯠꯄ ꯍꯣꯏꯅ ꯌꯥꯏꯐꯔꯕ ꯅꯨꯃꯤꯠ ꯑꯣꯏꯈ꯭ꯔꯥ꯫ ꯑꯗꯨ ꯅꯣꯏꯗꯧꯅꯗꯤ ꯊꯤꯅ ꯑꯣꯠꯅꯅꯤꯡꯉꯥꯏꯗꯤ ꯇꯧꯋꯦꯗ, ꯑꯣꯛꯒꯨꯝꯕ ꯊꯣꯡꯕ, ꯌꯦꯟꯒꯨꯝꯕ, ꯁꯟꯁꯥ ꯑꯣꯏꯅꯒ ꯇꯧꯕ ꯑꯗꯨꯒꯨꯝꯕꯗꯤ ꯇꯧꯋꯦꯗ꯫ ꯂꯥꯟꯅꯤꯅ ꯃꯤꯗꯤ ꯍꯥꯠꯀꯅꯤ, ꯃꯤ ꯌꯨꯝ ꯊꯥꯒꯅꯤ, ꯍꯥꯠꯀꯅꯤ, ꯑꯃꯨꯛꯁꯨ ꯍꯥꯠꯀꯅꯤ, ꯅꯣꯏꯁꯨ ꯍꯥꯠꯀꯅꯤ, ꯍꯥ? ꯌꯦꯡꯊꯣꯛꯅꯒꯗꯧꯕꯅꯤ꯫ ꯀꯤꯗꯦꯕ꯫ ꯑꯩꯈꯣꯏꯗꯤ ꯀꯤꯗꯦꯕ, ꯏꯁꯣꯔ ꯂꯩꯌꯦꯕ꯫ ꯍꯣꯏ, ꯅꯣꯏꯒꯤꯁꯨ ꯂꯥꯏ ꯂꯩꯔꯝꯕ ꯌꯥꯏ, ꯀꯣꯟꯗꯣꯡꯕꯤ, ꯂꯥꯏꯔꯦꯝꯕꯤ, ꯏꯕꯨꯙꯧꯕ, ꯄꯥꯈꯪꯕꯒꯨꯝꯕ ꯂꯩꯔꯝꯕ ꯌꯥꯏꯀꯣ꯫ ꯑꯗꯨ ꯅꯣꯏꯒꯤꯁꯨ, ꯅꯣꯏꯒꯤ ꯂꯥꯏꯕꯨꯗꯤ ꯎꯁꯤꯠꯄꯤꯕ ꯋꯥꯁꯨ ꯅꯠꯇꯕꯀꯣ꯫ ꯑꯗꯨ ꯑꯩꯈꯣꯏꯒꯤꯗꯤ ꯂꯩꯕꯅꯤ, ꯏꯁꯣꯔꯗꯨꯅ ꯀꯤꯕꯤꯗꯦꯕ ꯅꯣꯏꯗꯤ꯫